ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯣꯡꯉꯥꯟꯕ ꯈꯨꯃꯟꯅ ꯐꯖꯔꯕ ꯋꯥꯍꯩ ꯈꯔ ꯑꯞꯗꯦꯠ ꯇꯧꯔꯛꯂꯤ ꯃꯤꯌꯥꯝꯗ ꯊꯝꯖꯒꯦ꯫ ꯐꯤ ꯑꯉꯧꯕꯗꯤ ꯈꯤꯇꯪ ꯁꯨꯕ ꯌꯥꯗꯕꯅꯤ, ꯃꯣꯠꯂꯦ ꯆꯨꯔꯦ ꯍꯥꯏꯔꯛꯀꯅꯤ, ꯁꯤ ꯈꯪꯅ ꯑꯩꯈꯣꯏ ꯆꯠꯁꯤ ꯏꯆꯤꯜ ꯏꯅꯥꯎ ꯃꯌꯥꯝ꯫ ꯑꯁꯨꯝꯅ ꯀꯣꯔꯣꯡꯉꯥꯟꯕꯅ ꯊꯝꯂꯛꯂꯤ꯫ ꯃꯈꯥ ꯆꯠꯊꯔꯛꯄꯗ ꯍꯟꯗꯛꯀꯤ ꯂꯥꯛꯀꯗꯧꯔꯤꯕ MP ꯏꯂꯦꯛꯁꯟꯗ ꯀꯦꯟꯗꯤꯗꯦꯠ ꯑꯃ ꯑꯣꯏꯔꯤꯕ ꯇꯣꯇꯣꯝ ꯁꯅꯥ ꯅꯣꯡꯁꯥꯕꯅ ꯋꯥꯔꯣꯜ ꯈꯔ ꯊꯝꯂꯛꯂꯤ ꯃꯗꯨꯗꯤ ꯀꯔꯤꯅꯣ ꯂꯩꯕꯥꯛꯁꯤꯗ ꯇꯧꯔꯤꯁꯤꯕꯨ? ꯑꯆꯨꯝꯕ ꯉꯥꯡꯕꯒꯤꯗꯃꯛ ꯑꯩꯒꯤ ꯄꯦꯖꯇ ꯔꯤꯄꯣꯔꯠꯀ ꯄꯤꯔꯛꯏꯁꯤꯕꯨ? ꯅꯠꯇꯦ, ꯅꯣꯏꯁꯤꯕꯨ ꯃꯩꯇꯩ ꯃꯆꯥ ꯅꯠꯇ꯭ꯔꯕꯔꯣ? ꯑꯆꯧ ꯑꯁꯥꯡꯗꯒꯤ ꯃꯆꯨꯝ ꯆꯥꯔꯒ ꯍꯨꯏ ꯑꯗꯨꯝ ꯑꯣꯏꯔꯒ ꯂꯩꯔꯣ? ꯏꯃꯥ ꯂꯩꯕꯥꯛꯅ ꯇꯨꯝꯈ꯭ꯔꯁꯨ ꯅꯣꯏ ꯗꯣꯂꯥꯂꯤ ꯆꯥꯕ ꯂꯦꯞꯄ ꯌꯥꯗꯦ꯫ ꯏ ꯑꯁꯦꯡꯕ ꯀꯩꯁꯨ ꯑꯣꯏꯔꯝꯃꯣꯏ ꯅꯣꯏ ꯃꯩꯇꯩꯒꯤ ꯑꯁꯨꯛ ꯌꯥꯝꯅ ꯆꯥꯎꯈꯠꯇ꯭ꯔꯤꯁꯤ ꯀꯔꯤꯒꯤꯅꯣ? ꯃꯤꯗ ꯀꯔꯦꯝ ꯀꯊꯥꯏꯅꯕ ꯑꯉꯥꯎꯕꯅꯤꯒ ꯑꯗꯨꯅꯤꯒ ꯅꯪꯅ ꯄꯤꯅꯤꯡꯕ ꯃꯐꯝꯗ ꯄꯤꯌꯨ꯫ ꯚꯣꯠꯀꯤ ꯋꯥꯗꯤ ꯑꯗꯨꯒ ꯉꯁꯤꯐꯥꯎ ꯀꯅꯥꯒꯤ ꯃꯐꯝꯗ ꯂꯥꯟꯗ꯭ꯔꯤꯕ ꯇꯣꯇꯣꯝ ꯁꯅꯥ ꯅꯣꯡꯁꯥꯕꯅꯤ꯫ ꯑꯩꯕꯨꯗꯤ ꯍꯨꯜꯂꯒ ꯉꯥꯡꯒꯅꯨ, ꯀꯦꯟꯗꯤꯗꯦꯠ ꯃꯁꯦꯟ ꯑꯗꯨꯝ ꯚꯣꯠꯀꯤ ꯑꯋꯥꯏꯈꯨꯝ ꯇꯧꯅꯕꯅ ꯑꯃꯅꯤ꯫ ꯗꯣꯂꯥꯏ ꯇꯣꯡꯕꯤꯒꯤꯗꯃꯛ ꯋꯥꯏꯀꯨꯞ ꯄꯨꯕꯤꯅ ꯋꯥꯏ ꯍꯥꯏꯗꯨ ꯇꯥꯍꯟꯒꯨꯝꯁꯤ ꯏꯔꯩꯆꯥ ꯁꯥ꯫ ꯑꯁꯨꯝꯅ ꯇꯣꯇꯣꯝ ꯁꯅꯥ ꯅꯣꯡꯁꯥꯕꯅ ꯐꯣꯡꯗꯣꯔꯛꯂꯤ꯫ ꯃꯈꯥ ꯆꯠꯊꯔꯛꯄꯗ ꯊꯧꯔꯝ ꯌꯥꯎꯔꯤꯉꯩꯗ CLP ꯂꯤꯗꯔ ꯏꯕꯣꯕꯤ ꯋꯥꯟꯊꯔꯛꯈ꯭ꯔꯦ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯊꯧꯔꯝ ꯌꯥꯎꯔꯤꯉꯩꯗ CLP ꯂꯤꯗꯔ ꯑꯣꯀ꯭ꯔꯝ ꯏꯕꯣꯕꯤ ꯈꯪꯍꯧꯗꯅ ꯋꯥꯟꯊꯔꯛꯄꯗꯒꯤ ꯂꯥꯏꯀꯠꯅꯈ꯭ꯔꯦ꯫ ꯑꯗꯨꯝ ꯑꯣꯏꯅꯃꯛ ꯀꯔꯤꯁꯨ ꯊꯣꯏꯗꯣꯛꯄ ꯇꯧꯗ꯭ꯔꯦ ꯍꯥꯏꯅ MPCCꯒꯤ ꯃꯥꯏꯀꯩꯗꯒꯤ ꯊꯝꯂꯛꯂꯤ꯫ CLP ꯂꯤꯗꯔ ꯑꯣꯀ꯭ꯔꯝ ꯏꯕꯣꯕꯤ, CWC ꯃꯦꯝꯕꯔ ꯒꯥꯏꯈꯥꯉꯝ, MPCCꯒꯤ ꯄ꯭ꯔꯁꯤꯗꯦꯟꯠ K ꯃꯦꯘꯆꯟꯗ꯭ꯔ ꯌꯥꯎꯅ ꯀꯪꯒ꯭ꯔꯦꯁ ꯄꯥꯔꯇꯤꯒ ꯄꯨꯟꯅ ꯆꯠꯃꯤꯟꯅꯔꯤꯕ ꯑꯣꯄꯣꯖꯤꯁꯟ ꯏꯟꯗꯤꯌꯥ ꯕ꯭ꯂꯣꯛꯀꯤ ꯂꯨꯆꯤꯡꯕꯁꯤꯡ ꯑꯃꯗꯤ ꯄꯥꯔꯇꯤꯒꯤ ꯊꯧꯃꯤ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯗꯥꯛꯇꯔ A.K. ꯕꯤꯃꯣꯜꯅ ꯃꯈꯥ ꯇꯥꯔꯗꯨꯅ 39 ꯁꯨꯕ ꯂꯣꯛ ꯁꯚꯥ ꯃꯤꯈꯜ ꯑꯁꯤꯗ ꯂꯝꯗꯝ ꯑꯁꯤꯒꯤ ꯃꯤꯌꯥꯝꯅ ꯍꯥꯟꯅꯒꯤ ꯃꯤꯈꯜꯒꯨꯝ ꯂꯧꯕꯤꯒꯅꯨ꯫ ꯃꯅꯤꯄꯨꯔꯒꯤ ꯐꯤꯚꯝ ꯑꯁꯨꯛꯀꯤ ꯃꯇꯤꯛ ꯁꯣꯛꯂꯦ ꯍꯥꯏꯕꯁꯤ ꯋꯥꯍꯩꯈꯛ ꯑꯣꯏꯍꯜꯂꯣꯏꯁꯤ, ꯃꯤꯌꯥꯝꯒꯤ ꯊꯃꯣꯏꯗ ꯐꯥꯎꯕ ꯏꯍꯨꯜ ꯑꯣꯏꯍꯟꯁꯤ꯫ ꯃꯤꯈꯜ ꯑꯁꯤ ꯄꯥꯡꯊꯣꯛꯂꯕꯁꯨ ꯏꯍꯧ ꯂꯣꯏꯕ ꯅꯠꯇꯦ ꯍꯥꯏꯕꯁꯤ ꯃꯤꯌꯥꯝꯅ ꯋꯥꯈꯜ ꯇꯥꯃꯤꯟꯅꯁꯤ ꯍꯥꯏꯈꯤ꯫ ꯑꯩꯈꯣꯏ ꯉꯁꯤꯗꯤ ꯃꯣꯔꯦ ꯆꯠꯄꯗ ꯇꯦꯡꯅꯧꯄꯜ ꯌꯧꯕ ꯉꯝꯗꯕ, ꯀꯥꯡꯄꯣꯛꯄꯤ ꯂꯥꯟꯅ ꯆꯠꯄ ꯉꯝꯗꯕꯒꯤ ꯐꯤꯚꯝꯗ ꯂꯩꯔꯤꯕꯅꯤ꯫ ꯃꯅꯤꯄꯨꯔ ꯀꯥꯏꯕ ꯌꯥꯔꯣꯏ ꯍꯥꯏꯔꯕꯁꯨ ꯉꯁꯤꯗꯤ ꯀꯥꯏꯕꯒ ꯄꯥꯡꯈꯛ ꯑꯣꯏꯔꯕꯅꯤ ꯍꯥꯏꯕꯁꯤ ꯃꯤꯌꯥꯝꯅ ꯀꯥꯎꯕꯤꯒꯅꯨ꯫ ꯂꯝꯗꯝ ꯑꯁꯤꯒꯤ ꯏꯔꯩꯆꯥ ꯀꯌꯥ ꯃꯌꯨꯝ ꯃꯀꯩꯗ ꯍꯟꯖꯟꯕ ꯉꯝꯗꯅ ꯇꯨꯝꯐꯝ ꯆꯥꯐꯝ ꯂꯩꯇꯅ ꯂꯩꯔꯤ ꯍꯥꯏꯕꯁꯤꯁꯨ ꯃꯤꯌꯥꯝꯅ ꯀꯥꯎꯊꯣꯛꯄ ꯆꯨꯝꯂꯣꯏ꯫ ꯏꯔꯩꯆꯥꯁꯤꯡꯅ ꯃꯌꯨꯝ ꯃꯀꯩꯗ ꯍꯟꯖꯤꯟꯕ ꯉꯝꯗ꯭ꯔꯤꯕ ꯐꯥꯎꯕ ꯂꯥꯜ ꯂꯣꯏꯔꯦ ꯍꯥꯏꯕ ꯌꯥꯈꯤꯔꯣꯏ꯫ ꯂꯩꯉꯥꯛꯅ ꯃꯤꯌꯥꯝꯒꯤ ꯄꯨꯟꯁꯤ ꯑꯃꯗꯤ ꯂꯟ ꯊꯨꯝ ꯉꯥꯛꯂꯛꯇꯕꯅ ꯂꯝꯗꯝ ꯑꯁꯤꯗ ꯃꯤꯌꯥꯝ ꯈꯨꯠꯇ ꯈꯨꯠꯂꯥꯏ ꯄꯥꯏꯔꯛꯈꯤꯕꯅꯤ꯫ ꯂꯣꯏꯅꯅ ꯏꯔꯩꯕꯥꯛ ꯏꯔꯝꯗꯝ ꯉꯥꯛꯅꯕ ꯊꯣꯔꯛꯂꯤꯕ ꯃꯤꯑꯣꯏꯁꯤꯡꯗ ꯑꯣꯟꯁꯤꯜꯂꯛꯄ ꯃꯇꯝꯗ ꯂꯩꯉꯥꯛꯅ ꯀꯟꯕ ꯉꯝꯂꯣꯏ, ꯃꯤꯌꯥꯝꯅ ꯀꯟꯒꯗꯕꯅꯤ꯫ ꯃꯁꯤ ꯈꯪꯅ ꯑꯩꯈꯣꯏ ꯊꯕꯛ ꯇꯧꯁꯤ꯫ ꯆꯩꯔꯛ ꯑꯁꯤꯗ ꯃꯤꯑꯣꯏ ꯈꯔꯅ ꯃꯅꯤꯄꯨꯔ ꯃꯤꯌꯥꯝꯕꯨ ꯂꯩꯕ ꯌꯥꯕꯒꯤ ꯃꯑꯣꯡꯗ ꯆꯠꯊꯔꯛꯂꯤꯕ ꯊꯧꯑꯣꯡꯁꯤꯡ ꯑꯁꯤ ꯑꯩꯈꯣꯏꯅ ꯇꯧꯍꯟꯒꯨꯝꯁꯤ꯫ ꯑꯅꯧꯕ ꯃꯅꯤꯄꯨꯔ ꯁꯥꯒꯠꯇꯨꯅ ꯂꯣꯛ ꯁꯚꯥ ꯃꯤꯈꯜ ꯑꯁꯤꯗ ꯑꯩꯈꯣꯏꯒꯤ ꯊꯧꯅꯥ ꯆꯞ ꯆꯥꯅ ꯈꯪꯍꯟꯁꯤ꯫ ꯃꯅꯤꯄꯨꯔ ꯃꯤꯌꯥꯝꯒꯤ ꯌꯦꯡꯅꯕꯗꯤ ꯁꯦꯜꯅ ꯚꯣꯠ ꯂꯩꯒꯅꯤ ꯈꯜꯂꯤꯕꯁꯤꯡ ꯑꯁꯤꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫